"ꯇꯥꯃꯣ, ꯇꯟꯒ ꯆꯥꯒ ꯄꯨꯔꯛꯂꯦ, ꯁꯤ ꯍꯥꯟꯅ ꯑꯃꯨꯛꯇ ꯆꯥꯊꯣꯛꯄꯤꯌꯨ ꯂꯥꯛꯑꯣ, ꯆꯥꯁꯦ ꯏꯪꯈꯤꯕ ꯇꯥꯔꯦꯕ꯫" "ꯅꯪꯕꯨ ꯑꯩꯅ ꯉꯁꯥꯏ ꯆꯥꯗꯣ ꯈꯤꯇꯪ ꯉꯟꯅ ꯄꯨꯔꯛꯑꯣꯅ ꯍꯥꯏꯈꯤꯕ ꯅꯠꯇ꯭ꯔꯣ? ꯆꯥꯛꯁꯨ ꯂꯥꯝꯕꯅ ꯌꯥꯗ꯭ꯔꯦ꯫ ꯃꯤꯗꯤꯅꯦ ꯆꯥꯛ ꯆꯥꯅꯕ ꯃꯇꯝ ꯌꯧꯔꯦ꯫ ꯅꯪꯅ ꯍꯧꯖꯤꯛ ꯆꯥ ꯄꯨꯊꯔꯛꯏꯕꯁꯦ?" "ꯍꯣ, ꯑꯩꯁꯨꯅꯦ ꯈꯤꯇꯪ ꯉꯟꯅ ꯀꯨꯝꯊꯔꯛꯀꯦ ꯇꯧꯕꯅꯤ꯫ ꯑꯗꯣ ꯏꯃꯨꯡꯗꯣ ꯄꯨꯡꯆꯥꯏ ꯆꯥꯏꯔꯒ ꯑꯃꯨꯛ ꯂꯩꯍꯧꯗꯣꯔꯦ ꯍꯥꯏꯗꯅꯅꯦ, ꯏꯃꯨꯡ ꯑꯃꯨꯛ ꯂꯣꯏꯁꯟꯗꯨꯅ ꯂꯩꯔꯦ ꯑꯩꯁꯦ꯫ ꯐꯔꯦ, ꯑꯗꯣ ꯆꯥꯁꯦ ꯊꯛꯇꯣꯛꯄꯤꯌꯨ ꯂꯥꯛꯑꯣ, ꯏꯪꯈ꯭ꯔꯅꯦꯕ꯫" "ꯍꯣꯏ, ꯍꯣꯏ, ꯑꯩ ꯂꯥꯛꯑꯒꯦ, ꯂꯩꯔꯝꯃꯨ꯫" ꯊꯝꯕꯥꯜ, ꯆꯥꯛꯀ ꯂꯥꯝꯕꯅꯦ, ꯅꯪꯒꯤ ꯇꯟꯁꯤꯗꯤ ꯑꯣꯟꯊꯣꯛꯅꯕꯨ ꯍꯥꯎꯒꯗꯧꯕ ꯃꯥꯟꯈ꯭ꯔꯦꯗ꯫ ꯍꯦꯟꯖꯥꯡꯁꯤꯅ ꯃꯔꯣꯜ ꯑꯃ ꯃꯅꯝ ꯅꯨꯡꯁꯤꯕꯅꯦ꯫ ꯑꯩꯗꯤ ꯄꯨꯛ ꯑꯁꯦ ꯂꯥꯝꯕꯅ ꯌꯥꯗ꯭ꯔꯦ꯫ ꯍꯣ, ꯑꯩꯁꯨꯅꯦ ꯊꯕꯛꯇꯣ ꯋꯥꯔꯝꯂꯅꯤ ꯍꯥꯏꯗꯅꯅꯦ ꯍꯥꯎꯅꯕꯅꯦꯅ ꯇꯧꯔꯛꯏꯕꯅꯤ꯫ ꯑꯗꯣ ꯇꯥꯃꯣ, ꯑꯩꯈꯣꯏ ꯍꯤꯡꯒꯣꯜꯁꯤꯕꯨ ꯇꯧꯕ ꯂꯣꯏꯒꯗꯕ ꯀꯌꯥꯝ ꯋꯥꯠꯂꯤꯕꯒꯦ? ꯂꯣꯏꯗꯣꯔꯦꯗ꯫ ꯑꯩꯅ ꯇꯧꯔꯤꯕ ꯐꯩꯗꯣꯝ ꯃꯆꯥ ꯑꯁꯦ ꯃꯁꯤꯃꯈꯛꯇ ꯉꯥꯏꯔꯕꯅꯤ꯫ ꯑꯩꯁꯨꯅꯦ ꯋꯥꯔꯁꯨ ꯋꯥꯅ ꯃꯁꯤꯃꯗꯤ ꯇꯧꯕ ꯂꯣꯏꯁꯤꯜꯂꯛꯂꯒꯅꯦ ꯑꯗꯨꯝ ꯀꯥꯔꯛꯂꯒꯦ꯫ ꯄꯣꯠ ꯆꯩꯁꯤꯡ ꯑꯁꯦ ꯑꯩ ꯄꯣꯔꯛꯂꯒꯦ꯫ ꯅꯪꯅꯦ ꯀꯥꯔꯝꯃꯣ, ꯆꯥꯛ ꯏꯁꯤꯡꯒꯗꯣ ꯊꯣꯡꯇꯣꯛꯑꯝꯃꯣ꯫ ꯐꯔꯦ ꯑꯗꯨꯗꯤ ꯇꯥꯃꯣ, ꯑꯩ ꯀꯥꯔꯝꯂꯒꯦ꯫ ꯀꯣꯟꯁꯤꯡꯁꯦ ꯆꯥꯕ ꯂꯣꯏꯔꯒ ꯄꯨꯕꯤꯔꯛꯂꯣ ꯑꯗꯨꯗꯤ꯫ ꯇꯥꯃꯣ ꯂꯥꯛꯄ ꯅꯪꯅꯕꯅꯦ ꯑꯩꯁꯨ ꯆꯥꯛꯇꯣ ꯄ꯭ꯔꯞ ꯄ꯭ꯔꯞ ꯑꯝꯇ ꯊꯣꯡꯗꯣꯛꯎꯈꯤꯒꯦ꯫ ꯑꯗꯨꯗꯤ ꯑꯩ ꯑꯃꯨꯛ ꯆꯠꯂꯒꯦꯀꯣ ꯇꯥꯃꯣ꯫ ꯑꯁꯨꯝꯅ ꯊꯝꯕꯥꯜꯁꯨ ꯃꯌꯨꯝꯗ ꯍꯜꯂꯛꯂꯝꯃꯤ꯫ ꯊꯝꯕꯥꯜꯅ ꯑꯁꯨꯝ ꯂꯥꯛꯄꯗ ꯎꯖꯥꯎ ꯑꯃꯒꯤ ꯃꯈꯥꯗ ꯌꯥꯝꯅ ꯑꯍꯜ ꯑꯣꯏꯔꯕ ꯅꯨꯄꯥ ꯑꯃꯅ ꯉꯥꯊꯗꯨꯅ ꯇꯨꯝꯗꯨꯅ ꯂꯩꯕ ꯑꯗꯨ ꯊꯦꯡꯅꯔꯝꯃꯤ꯫ ꯃꯁꯤꯒꯤ ꯑꯍꯜ ꯑꯁꯤꯕꯨ ꯑꯩꯈꯣꯏ ꯁ꯭ꯋꯥꯏꯒꯤ ꯃꯤꯁꯨ ꯃꯥꯟꯗꯦ꯫ ꯃꯍꯥꯛꯀꯤ ꯃꯁꯥꯁꯤ ꯌꯥꯝꯅ ꯋꯥꯅꯁꯨ ꯎꯏ꯫ ꯑꯁꯤꯕꯨ ꯂꯝꯕꯤꯒ ꯂꯝꯍꯥꯡꯅꯔꯤꯕ ꯖꯥꯠꯂꯅꯦ? ꯑꯩꯕꯨ ꯑꯃꯨꯛꯇ ꯀꯧꯔꯒ ꯍꯪꯁꯤꯔꯅꯦ? ꯄꯥꯕꯨꯡ, ꯄꯥꯕꯨꯡ, ꯅꯆꯥꯅ ꯀꯧꯔꯤꯁꯤꯕꯨ ꯇꯥꯕ꯭ꯔꯣ ꯄꯥꯕꯨꯡ? ꯄꯥꯕꯨꯡꯁꯤ ꯌꯥꯝ ꯅꯨꯡꯉꯥꯏꯅ ꯇꯨꯝꯃ ꯃꯥꯜꯂꯤꯅꯦ ꯇꯧꯔꯤꯁꯦ꯫ ꯑꯣ ꯄꯥꯕꯨꯡ, ꯅꯆꯥꯅ ꯀꯧꯔꯤꯁꯤꯕꯨ ꯇꯥꯕꯤꯕ꯭ꯔꯣ? ꯏꯍꯦ, ꯏꯄꯥꯗꯤ ꯌꯥꯝꯅ ꯅꯨꯡꯉꯥꯏꯅ ꯇꯨꯝꯊꯔꯨꯔ ꯃꯥꯜꯂꯦ꯫ ꯏꯆꯥꯅ ꯏꯄꯥꯕꯨ ꯀꯧꯕꯕꯨ ꯀꯔꯤ ꯍꯥꯏꯅꯤꯡꯒꯦ ꯏꯕꯦꯝꯃ? ꯄꯥꯕꯨꯡ, ꯄꯥꯕꯨꯡꯁꯤ ꯑꯩꯈꯣꯏ ꯁ꯭ꯋꯥꯏꯒꯤ ꯃꯤꯁꯨ ꯃꯥꯟꯗꯦ꯫ ꯄꯥꯕꯨꯡꯒꯤ ꯍꯛꯆꯥꯡꯗꯣ ꯌꯥꯝꯅ ꯋꯥꯅ ꯎꯔꯦ꯫ ꯄꯥꯕꯨꯡꯕꯨ ꯀꯗꯥꯏ ꯌꯧꯕꯤꯒꯗꯕꯅꯣ? ꯂꯝꯍꯥꯡ ꯑꯁꯤꯗ ꯀꯩꯗꯧꯕꯤꯔꯝꯃꯤꯅꯣ ꯄꯥꯕꯨꯡꯕꯣ? ꯏꯆꯥꯒꯤ ꯋꯥꯍꯩꯁꯤꯗꯤ ꯑꯣꯟꯊꯣꯛꯅ ꯅꯨꯡꯁꯤ ꯂꯩꯈꯣꯜ ꯂꯩꯈ꯭ꯔꯦꯗ꯫ ꯏꯄꯥꯁꯦ ꯌꯨꯝꯗꯣꯡ ꯈꯨꯗꯤꯡꯒꯤ ꯆꯪꯗꯨꯅ ꯆꯥꯛꯅꯤꯕ ꯃꯤꯁꯛ ꯑꯃꯅꯤ꯫ ꯏꯄꯥꯅ ꯈꯨꯜ ꯑꯁꯤꯒꯤ ꯌꯨꯝꯊꯣꯡ ꯈꯨꯗꯤꯡꯒꯤ ꯆꯪꯗꯨꯅ ꯆꯥꯅꯕ ꯈꯤꯇ ꯍꯥꯞꯄꯤꯌꯨ ꯍꯥꯏꯗꯨꯅ ꯍꯥꯏꯖꯔꯨꯕꯅꯤ꯫ ꯑꯗꯨꯕꯨ ꯈꯨꯜ ꯑꯁꯤꯒꯤ ꯃꯤꯑꯣꯏꯁꯤꯡꯅ ꯏꯄꯥꯕꯨ ꯇꯥꯊꯤ ꯇꯥꯑꯣꯏꯅ ꯆꯩ ꯉꯥꯡ ꯇꯧꯗꯨꯅ ꯇꯥꯟꯊꯣꯔꯛꯂꯤꯕꯅꯤ꯫ ꯏꯄꯥꯁꯦ ꯉꯔꯥꯡ ꯅꯍꯥꯟꯗꯒꯤ ꯄꯨꯛ ꯑꯁꯤꯗ ꯀꯔꯤꯃꯠꯇ ꯇꯥꯔꯛꯇ꯭ꯔꯦ꯫ ꯆꯥꯛ ꯂꯥꯝꯕꯅꯁꯨ ꯌꯥꯗ꯭ꯔꯦ꯫ ꯄꯥꯕꯨꯡ, ꯍꯧꯖꯤꯛꯇꯤ ꯄꯥꯕꯨꯡ ꯀꯔꯤꯃꯠꯇ ꯋꯥꯕꯤꯔꯨꯔꯅꯨ꯫ ꯅꯆꯥ ꯊꯦꯡꯅꯔꯕꯁꯤꯗꯤ꯫ ꯄꯥꯕꯨꯡ, ꯑꯩꯈꯣꯏꯗ ꯆꯠꯁꯤ꯫ ꯑꯩꯈꯣꯏꯗ ꯄꯥꯕꯨꯡꯕꯨ ꯄꯨꯛ ꯊꯟꯅꯕ ꯅꯆꯥꯅ ꯄꯤꯖꯒꯗꯧꯔꯤꯕꯅꯤ꯫ ꯄꯥꯕꯨꯡꯒꯤ ꯁꯦꯕꯥ ꯐꯖꯅ ꯇꯧꯖꯒꯅꯤ ꯅꯆꯥꯅ꯫ ꯑꯩꯈꯣꯏꯗ ꯆꯠꯁꯤ, ꯄꯥꯕꯨꯡ꯫ ꯑꯣꯟꯊꯣꯛꯅ ꯅꯨꯡꯁꯤꯈ꯭ꯔꯦꯗ ꯏꯆꯥꯒꯤ ꯋꯥꯍꯩꯁꯦ ꯇꯥꯕꯗ꯫ ꯏꯄꯥꯅ ꯉꯁꯤ ꯐꯥꯎꯕꯗ ꯌꯨꯝꯊꯣꯡ ꯈꯨꯗꯤꯡꯒꯤ ꯆꯪꯂꯨꯕ ꯃꯇꯝꯗ ꯏꯆꯥꯅ ꯉꯁꯤ ꯏꯄꯥꯗ ꯅꯨꯡꯁꯤꯔꯕ ꯋꯥꯍꯩ ꯋꯥꯇꯥ ꯀꯌꯥ ꯑꯃ ꯁꯤꯖꯤꯟꯅꯗꯨꯅ ꯍꯥꯏꯕꯤꯔꯤꯕ ꯑꯁꯨꯝꯅ ꯅꯣꯡꯃꯇ ꯍꯥꯏꯔꯛꯇ꯭ꯔꯤ꯫ ꯐꯔꯦꯁꯦ ꯄꯥꯕꯨꯡ, ꯀꯔꯤꯁꯨ ꯅꯨꯡꯉꯥꯏꯇꯕ ꯈꯜꯂꯨꯔꯅꯨ ꯍꯧꯖꯤꯛꯇꯤ꯫ ꯅꯆꯥꯒꯤ ꯌꯨꯝꯗ ꯆꯠꯇꯨꯅꯅꯦ ꯆꯥꯛ ꯆꯥꯔꯨꯔꯁꯤ ꯄꯥꯕꯨꯡ, ꯆꯠꯅꯕ ꯇꯧꯔꯁꯤ ꯑꯗꯨꯗꯤ꯫ ꯑꯁꯨꯝꯅ ꯊꯝꯕꯥꯜꯅ ꯆꯥꯛꯅꯤꯕ ꯑꯍꯜ ꯑꯗꯨꯕꯨ ꯃꯍꯥꯛꯀꯤ ꯃꯌꯨꯝꯗ ꯄꯨꯗꯨꯅ ꯂꯥꯛꯂꯝꯃꯤ꯫ ꯄꯥꯕꯨꯡ, ꯉꯥꯏꯍꯥꯛꯇꯪ ꯆꯧꯀꯤ ꯑꯁꯤꯗ ꯐꯝꯗꯨꯅ ꯄꯣꯊꯥꯕꯤꯔꯝꯃꯨ꯫ ꯅꯆꯥ ꯆꯥꯛ ꯄ꯭ꯔꯞ ꯄ꯭ꯔꯞ ꯊꯣꯡꯖꯔꯨꯈꯤꯒꯦ ꯄꯥꯕꯨꯡ꯫ ꯑꯁꯤ ꯍꯥꯏꯗꯨꯅ ꯊꯝꯕꯥꯜ ꯑꯗꯨ ꯆꯥꯛꯈꯨꯝꯗ ꯆꯪꯗꯨꯅ ꯆꯥꯛ ꯏꯁꯤꯡ ꯊꯣꯡꯉꯝꯃꯤ꯫ ꯑꯗꯨꯒ ꯃꯍꯥꯛꯅ ꯑꯍꯜ ꯑꯗꯨꯕꯨ ꯃꯕꯨꯛ ꯊꯟꯅ ꯄꯤꯖꯕꯤꯔꯝꯃꯤ꯫ ꯏꯕꯦꯝꯃ, ꯏꯆꯥꯅ ꯉꯁꯤ ꯏꯄꯥꯒꯤꯗꯃꯛꯇ ꯇꯧꯕꯤꯔꯤꯕ ꯁꯦꯕꯥꯁꯤꯡ ꯑꯁꯦ ꯏꯄꯥ ꯄꯨꯛꯄꯦꯟ ꯄꯦꯜꯂꯦ꯫ ꯃꯁꯤꯒꯤ ꯂꯃꯟꯗꯤ ꯏꯄꯥꯅ ꯀꯔꯤꯅ ꯁꯤꯡꯒꯅꯤ? ꯄꯥꯕꯨꯡ, ꯉꯁꯤ ꯅꯣꯡꯃꯈꯛ ꯅꯆꯥꯅ ꯁꯦꯕꯥ ꯇꯧꯖꯕꯁꯤꯗ ꯀꯔꯤꯒꯤ ꯂꯃꯟꯅꯣ ꯄꯥꯕꯨꯡ? ꯄꯥꯕꯨꯡꯁꯦ ꯑꯩꯗꯤ ꯑꯩꯕꯨ ꯍꯦꯛ ꯄꯣꯛꯄꯤꯕ ꯏꯄꯥꯃꯛꯅꯤ ꯈꯟꯖꯔꯤꯕꯅꯤ ꯄꯥꯕꯨꯡ꯫ ꯑꯣꯟꯊꯣꯛꯅ ꯅꯨꯡꯁꯤꯈ꯭ꯔꯦꯗ ꯏꯆꯥꯒꯤ ꯋꯥꯍꯩꯁꯦ ꯇꯥꯕꯗ꯫ ꯏꯄꯥꯅꯁꯨ ꯅꯪꯕꯨ ꯑꯩꯒꯤ ꯍꯦꯛ ꯄꯣꯛꯆꯕ ꯏꯆꯥꯃꯛꯅꯤ ꯈꯟꯗꯨꯅ ꯅꯉꯣꯟꯗ ꯌꯥꯝꯅ ꯃꯇꯤꯛ ꯃꯒꯨꯟ ꯂꯩꯕ ꯈꯨꯗꯣꯞ ꯑꯃ ꯄꯤꯒꯦ꯫ ꯑꯁꯤ ꯍꯥꯏꯗꯨꯅ ꯆꯥꯛꯅꯤꯕ ꯑꯍꯜ ꯑꯗꯨꯅ ꯌꯥꯝꯅ ꯃꯇꯤꯛ ꯃꯒꯨꯟ ꯂꯩꯔꯕ ꯈꯨꯗꯣꯞ ꯑꯃ ꯊꯝꯕꯥꯜꯗ ꯄꯤꯔꯝꯃꯤ꯫ ꯏꯕꯦꯝꯃ, ꯉꯁꯤ ꯏꯄꯥꯅ ꯅꯪꯒꯤ ꯅꯐꯝꯗ ꯄꯤꯔꯤꯕ ꯈꯨꯗꯣꯞ ꯑꯁꯦ ꯌꯥꯝꯅ ꯃꯇꯤꯛ ꯃꯒꯨꯟ ꯂꯩꯈ꯭ꯔꯕ ꯈꯨꯗꯣꯞ ꯑꯃꯅꯤ꯫ ꯃꯁꯤꯒꯤ ꯈꯨꯗꯣꯞ ꯑꯁꯤꯒꯤ ꯃꯄꯥꯟꯗꯒꯤ ꯅꯪ ꯅꯨꯡꯉꯥꯏ ꯌꯥꯏꯐꯕ ꯍꯥꯏꯕꯗꯨ ꯑꯣꯏꯔꯣ꯫ ꯃꯁꯤꯒꯤ ꯈꯨꯗꯣꯞ ꯑꯁꯤꯅ ꯊꯦꯡꯂꯨ ꯊꯦꯡꯂꯨꯕ ꯈꯨꯗꯤꯡꯃꯛ ꯑꯗꯣ ꯁꯅꯥ ꯑꯣꯟꯒꯗꯧꯔꯤꯕꯅꯤ꯫ ꯃꯁꯤꯒꯤ ꯈꯨꯗꯣꯞ ꯑꯁꯦ ꯅꯪ ꯑꯃꯗꯤ ꯅꯪꯒꯤ ꯅꯨꯄꯥ ꯈꯛꯇꯅ ꯁꯤꯖꯤꯟꯅꯕ ꯌꯥꯒꯅꯤ꯫ ꯀꯔꯤꯒꯤꯅꯣ ꯄꯥꯕꯨꯡ? ꯑꯁꯨꯛ ꯃꯇꯤꯛ ꯃꯒꯨꯟ ꯂꯩꯈ꯭ꯔꯕ ꯈꯨꯗꯣꯞ ꯑꯁꯤꯕꯨ ꯅꯆꯥꯗ ꯁꯤꯟꯅꯕꯤꯔꯤꯕꯁꯤꯕꯣ? ꯏꯕꯦꯝꯃ, ꯏꯄꯥꯅꯁꯨ ꯅꯪꯕꯨ ꯏꯄꯥꯅ ꯍꯦꯛ ꯄꯣꯛꯆꯕ ꯏꯆꯥꯃꯛꯅꯤ ꯈꯟꯖꯔꯤꯕꯅꯤ꯫ ꯑꯗꯨꯅ ꯏꯄꯥꯅ ꯅꯉꯣꯟꯗ ꯈꯨꯗꯣꯞ ꯑꯁꯤ ꯁꯤꯟꯅꯔꯤꯕꯅꯤ꯫ ꯅꯪ ꯈꯨꯗꯣꯞ ꯑꯁꯤꯒꯤ ꯃꯔꯝꯗ ꯀꯅꯥꯗꯁꯨ ꯍꯥꯏꯗꯣꯛꯀꯅꯨ꯫ ꯏꯄꯥꯁꯨ ꯊꯦꯡꯈ꯭ꯔꯒꯅꯤ, ꯆꯠꯅꯕ ꯇꯧꯔꯒꯦ꯫" "ꯍꯣꯏ, ꯍꯣꯏ, ꯄꯥꯕꯨꯡ꯫ ꯑꯗꯣ ꯄꯥꯕꯨꯡ, ꯄꯥꯕꯨꯡꯅ ꯀꯔꯤꯒꯨꯝꯕ ꯋꯥꯔꯛꯂꯕ ꯃꯇꯝꯗ ꯅꯆꯥꯕꯨ ꯅꯤꯡꯁꯤꯡꯕꯤꯔꯛꯎ ꯄꯥꯕꯨꯡ꯫ ꯄꯥꯕꯨꯡꯅ ꯋꯥꯔꯛꯂꯕ ꯃꯇꯝꯗ ꯅꯆꯥꯅ ꯃꯇꯦꯡ ꯑꯗꯨꯝ ꯇꯧꯖꯒꯅꯤ ꯄꯥꯕꯨꯡ꯫" "ꯃꯁꯤꯒꯤ ꯑꯍꯜ ꯑꯁꯤ ꯑꯩꯈꯣꯏ ꯁ꯭ꯋꯥꯏꯒꯤ ꯃꯤꯁꯨ ꯃꯥꯟꯗꯦ꯫ ꯃꯥꯅ ꯊꯣꯛꯂꯛꯏꯕꯁꯦ ꯑꯩꯈꯣꯏ ꯏꯃꯨꯡꯗꯒꯤꯅꯤ꯫ ꯃꯥꯒꯤꯁꯤꯕꯨ ꯑꯩꯈꯣꯏꯗꯒ ꯀꯩꯗꯧꯕ ꯂꯥꯛꯏꯕꯖꯥꯠꯅꯣ? ꯑꯩꯈꯣꯏ ꯁ꯭ꯋꯥꯏꯒꯤ ꯃꯤꯗꯤ ꯁꯨꯡꯃꯥꯟ ꯃꯥꯟꯈꯤꯗ꯭ꯔꯦꯗ꯫" ꯊꯝꯕꯥꯜ, ꯃꯁꯤꯗ ꯑꯍꯜ ꯑꯃ ꯑꯩꯈꯣꯏ ꯌꯨꯝꯗꯒꯤ ꯊꯣꯛꯂꯛꯏꯕꯁꯦ, ꯃꯁꯤꯕꯨ ꯀꯩꯗꯧꯕ ꯂꯥꯛꯑꯝꯕꯅꯣ? ꯑꯩꯈꯣꯏ ꯁ꯭ꯋꯥꯏꯒꯤ ꯃꯤꯁꯨ ꯃꯥꯟꯗꯦ꯫ ꯃꯥꯕꯨ ꯑꯩꯈꯣꯏꯗ ꯀꯔꯤ ꯇꯧꯕ ꯂꯥꯛꯑꯝꯃꯤꯕꯅꯣ? ꯑꯁꯨꯝꯅ ꯊꯝꯕꯥꯜꯅ ꯃꯍꯥꯛꯀꯤ ꯃꯄꯨꯔꯣꯏꯕ ꯊꯣꯏꯕꯗ ꯊꯣꯛꯈꯤꯕ ꯊꯧꯗꯣꯛꯁꯤꯡ ꯑꯗꯨ ꯃꯌꯦꯛ ꯁꯦꯡꯅ ꯂꯣꯏꯅ ꯇꯝꯂꯝꯃꯤ꯫ ꯑꯗꯨꯕꯨ ꯊꯝꯕꯥꯜꯅ ꯍꯥꯏꯔꯤꯕꯁꯤꯡ ꯑꯗꯨ ꯃꯍꯥꯛꯀꯤ ꯃꯄꯨꯔꯣꯏꯕ ꯊꯣꯏꯕꯅꯗꯤ ꯑꯃꯠꯇ ꯊꯥꯖꯔꯝꯗꯦ꯫ "ꯃꯥꯒꯤꯗꯣ ꯃꯆꯤꯟ ꯊꯤꯔꯤꯕꯅꯤ꯫ ꯈꯨꯗꯣꯞꯅꯕꯨ ꯀꯗꯥꯏꯗꯒꯤ ꯊꯦꯡꯂꯨꯕ ꯈꯨꯗꯤꯡꯃꯛꯇ ꯁꯅꯥ ꯑꯣꯟꯒꯗꯧꯔꯤꯕꯅꯣ? ꯐꯔꯦ, ꯅꯪꯅ ꯍꯥꯏꯔꯕꯅꯤꯅꯅꯦ, ꯈꯨꯗꯣꯞ ꯑꯗꯣ ꯑꯩꯉꯣꯟꯗ ꯄꯤꯔꯛꯑꯣ ꯀꯔꯥꯏ, ꯑꯗꯨꯒ ꯈꯨꯗꯣꯞ ꯑꯗꯣ ꯑꯃꯨꯛꯇ ꯆꯥꯡꯌꯦꯡ ꯇꯧꯁꯤ꯫" ꯑꯁꯨꯝꯅ ꯊꯝꯕꯥꯜꯅ ꯃꯍꯥꯛꯀꯤ ꯃꯄꯨꯔꯣꯏꯕ ꯊꯣꯏꯕꯗ ꯈꯨꯗꯣꯞ ꯑꯗꯨ ꯄꯤꯔꯝꯃꯤ꯫ ꯊꯣꯏꯕꯅꯁꯨ ꯈꯨꯗꯣꯞ ꯑꯗꯨꯅ ꯇꯦꯡꯀꯣꯠ ꯑꯃꯗ ꯊꯦꯡꯂꯝꯃꯤ꯫ ꯃꯗꯨꯗꯒꯤ ꯇꯦꯡꯀꯣꯠ ꯑꯗꯨ ꯁꯅꯥ ꯑꯣꯟꯈꯤꯔꯝꯃꯤ꯫ "ꯊꯝꯕꯥꯜ, ꯃꯁꯤꯗꯤ ꯑꯁꯦꯡꯕꯃꯛꯀꯤ ꯁꯅꯥꯒꯤ ꯇꯦꯡꯀꯣꯠ ꯑꯣꯟꯈ꯭ꯔꯦꯅꯦ꯫ ꯑꯩꯅ ꯈꯜꯂꯨꯔꯤꯕ ꯑꯁꯤꯒ ꯄꯨꯝꯅꯃꯛ ꯂꯣꯏꯅ ꯇꯥꯏꯑꯣꯟꯅꯔꯦ꯫ ꯑꯍꯜ ꯑꯗꯣ ꯑꯆꯝꯕ ꯑꯍꯟꯗꯤ ꯑꯣꯏꯔꯝꯗꯧ ꯃꯥꯟꯗꯦꯕꯣ꯫" "ꯇꯥꯃꯣꯕꯨ ꯉꯁꯥꯏ ꯑꯩꯅ ꯑꯁꯦꯡꯕ ꯍꯥꯏꯕꯗ ꯌꯥꯝ ꯊꯥꯖꯈꯤꯗꯕꯗꯥꯏꯅꯦ? ꯍꯧꯖꯤꯛꯇꯤ ꯑꯁꯦꯡꯕꯩ ꯑꯣꯜꯂꯕꯅꯤꯅ ꯊꯥꯖꯔꯝꯃꯅꯤꯅꯦ꯫" "ꯍꯣꯏ, ꯍꯣꯏ, ꯍꯧꯖꯤꯛꯇꯤ ꯑꯩ ꯊꯥꯖꯔꯦ꯫ ꯍꯧꯖꯤꯛꯇꯤ ꯑꯩꯈꯣꯏ ꯑꯅꯤꯁꯨ ꯈꯨꯗꯣꯞ ꯑꯁꯤꯒꯤ ꯃꯄꯥꯟꯗꯒꯤꯗꯤ ꯌꯥꯝꯅ ꯅꯨꯡꯉꯥꯏꯅ ꯍꯤꯡꯕ ꯍꯥꯏꯕꯗꯨ ꯑꯣꯏꯔꯅꯤ꯫ ꯑꯩꯅꯦ ꯇꯦꯡꯀꯣꯠ ꯑꯁꯦ ꯈꯨꯔꯥ ꯆꯥꯎꯕꯒꯤ ꯗꯨꯀꯥꯟꯗꯅꯦ ꯑꯃꯨꯛꯇ ꯌꯣꯟꯊꯣꯛꯎꯈꯤꯒꯦ꯫" ꯑꯁꯤ ꯍꯥꯏꯗꯨꯅ ꯊꯣꯏꯕ ꯑꯗꯨ ꯁꯅꯥꯒꯤ ꯇꯦꯡꯀꯣꯠ ꯑꯗꯨ ꯄꯨꯔꯒ ꯃꯈꯣꯏ ꯈꯨꯟꯒꯤ ꯁꯅꯥꯒꯤ ꯗꯨꯀꯥꯟ ꯇꯧꯕ ꯆꯥꯎꯕꯒꯤ ꯗꯨꯀꯥꯟ ꯇꯝꯅ ꯌꯣꯟꯕ ꯂꯥꯛꯂꯝꯃꯤ꯫ "ꯈꯨꯔꯥ, ꯑꯩꯒꯤ ꯁꯅꯥꯒꯤ ꯇꯦꯡꯀꯣꯠ ꯑꯁꯦ ꯈꯨꯔꯥꯗ ꯌꯣꯟꯊꯣꯛꯆꯔꯒꯦ꯫" "ꯊꯣꯏꯕ, ꯅꯪꯒꯤ ꯇꯦꯡꯀꯣꯠꯁꯤꯕꯨ ꯑꯁꯦꯡꯕꯒꯤ ꯁꯅꯥꯔꯅꯦ? ꯑꯩꯗꯤ ꯁꯅꯥꯒꯤ ꯇꯦꯡꯀꯣꯠꯁꯦ ꯏꯃꯥ ꯄꯣꯛꯀꯤ ꯎꯖꯗ꯭ꯔꯤ꯫ ꯀꯃꯥꯏꯅ ꯇꯧꯔꯤꯕꯖꯥꯠꯅꯣ? ꯅꯪꯒꯤꯁꯤꯕꯨ ꯀꯗꯥꯏꯗꯒꯤ ꯄꯨꯔꯛꯏꯕꯅꯣꯅꯦ? ꯅꯪꯒꯤꯁꯤꯕꯨ ꯑꯁꯦꯡꯕ ꯁꯅꯥ ꯑꯣꯏꯔꯝꯒꯗ꯭ꯔꯅꯦ? ꯈꯨꯔꯥ, ꯊꯥꯖꯗ꯭ꯔꯒꯅꯦ, ꯈꯨꯔꯥꯅ ꯄꯥꯏꯗꯨꯅ ꯌꯦꯡꯉꯨ꯫ ꯁꯅꯥꯁꯦ ꯑꯁꯦꯡꯕꯅꯤ꯫ ꯑꯗꯣ ꯈꯨꯔꯥ, ꯀꯌꯥꯕꯨ ꯁꯤꯠꯀꯗꯒꯦ? ꯊꯣꯏꯕ, ꯅꯪꯒꯤ ꯁꯅꯥꯒꯤ ꯇꯦꯡꯀꯣꯠꯁꯦ ꯀꯥ ꯍꯦꯟꯅ ꯁꯦꯡꯕ ꯑꯣꯏꯗꯦꯅꯦ꯫ ꯑꯗꯣ ꯅꯪ ꯂꯨꯄꯥ 500 ꯂꯧꯔꯣꯗꯅ꯫ ꯅꯪꯅ ꯂꯨꯄꯥ 500 ꯂꯧꯕ ꯉꯝꯂꯣꯏ ꯍꯥꯏꯔꯒꯅꯅꯦ, ꯑꯗꯨꯝ ꯄꯨꯗꯨꯅ ꯆꯠꯆꯈꯣ꯫ ꯑꯩ ꯅꯪꯒꯤ ꯇꯦꯡꯀꯣꯠꯁꯦ ꯂꯧꯍꯧꯔꯔꯣꯏꯒꯦ꯫ ꯑꯗꯨꯒ ꯅꯪꯅꯅꯦ, ꯂꯨꯄꯥ 500 ꯄꯤꯌꯨ ꯍꯥꯏꯔꯕꯗꯤꯅꯦ, ꯈꯨꯔꯥ ꯂꯧꯍꯧꯔꯒꯦ꯫ ꯑꯗꯨꯒ ꯑꯩꯒꯤ ꯁꯅꯥ ꯁꯥꯕꯗꯅꯦ, ꯍꯥꯞꯆꯤꯜꯂꯒ ꯂꯥꯏꯕꯛ ꯌꯦꯡꯂꯒꯦ꯫ ꯍꯣꯏ, ꯐꯔꯦꯁꯦ ꯈꯨꯔꯥ, ꯂꯧꯕꯤꯍꯧꯔꯣ꯫ ꯈꯨꯔꯥꯅ ꯄꯤꯒꯦ ꯍꯥꯏꯕ 500ꯗꯣ ꯑꯗꯨꯝ ꯄꯤꯔꯣ ꯌꯥꯔꯦ꯫ ꯑꯁꯨꯝꯅ ꯆꯥꯎꯕꯅ ꯊꯣꯏꯕꯗ ꯂꯨꯄꯥ 500 ꯄꯤꯔꯝꯃꯤ꯫ ꯊꯣꯏꯕꯁꯨ ꯂꯨꯄꯥ 500 ꯑꯗꯨ ꯄꯨꯔꯒ ꯃꯍꯥꯛ ꯌꯥꯝꯅ ꯍꯔꯥꯎꯅ ꯃꯌꯨꯝꯗ ꯑꯃꯨꯛ ꯍꯟꯈꯤꯔꯝꯃꯤ꯫ ꯊꯝꯕꯥꯜ, ꯁꯅꯥꯒꯤ ꯇꯦꯡꯀꯣꯠꯇꯣ ꯈꯨꯔꯥ ꯆꯥꯎꯕꯅ ꯂꯨꯄꯥ 500ꯗꯤ ꯄꯤꯔꯛꯑꯦ꯫ ꯏꯁ, ꯁꯅꯥꯒꯤ ꯇꯦꯡꯀꯣꯠ ꯑꯗꯨꯕꯨ ꯂꯨꯄꯥ 500ꯈꯛ ꯄꯤꯔꯛꯂꯤꯕ? ꯑꯗꯨꯗ ꯇꯥꯃꯣꯅ ꯍꯔꯥꯎ ꯍꯔꯥꯎꯅ ꯄꯨꯗꯨꯅ ꯂꯥꯛꯂꯤꯕꯅꯤꯅꯦ꯫ ꯀꯌꯥꯗ ꯄꯪꯉꯤꯕꯅꯣꯅꯦ ꯇꯥꯃꯣꯁꯤꯕꯣ? ꯁꯅꯥꯒꯤ ꯇꯦꯡꯀꯣꯠ ꯑꯗꯨꯕꯨ ꯂꯨꯄꯥ 500ꯈꯛ ꯄꯤꯔꯛꯑꯦ ꯍꯥꯏꯔꯤꯕꯁꯤꯕꯣ? ꯑꯩꯗꯤ ꯀꯅꯥꯅ ꯈꯪꯅꯦꯒꯦ? ꯑꯩꯈꯣꯏꯒꯤꯗꯤ ꯁꯅꯥꯁꯨ ꯑꯃꯠꯇ ꯂꯩꯇꯦ꯫ ꯅꯣꯡꯃꯇꯁꯨ ꯑꯩꯈꯣꯏꯅ ꯁꯅꯥ ꯂꯩꯔꯨꯕꯁꯨ ꯂꯩꯇꯦ꯫ ꯑꯗꯨꯅ ꯁꯅꯥꯒꯤ ꯃꯃꯟꯗꯣ ꯀꯌꯥ ꯄꯤꯒꯦ ꯍꯥꯏꯕꯗꯣ ꯀꯅꯥꯅ ꯈꯪꯅꯦꯒꯦ? ꯈꯨꯔꯥ ꯆꯥꯎꯕꯅꯁꯨꯅꯦ, ꯁꯦꯡꯉꯤꯒ ꯁꯦꯡꯗꯦꯒ ꯍꯥꯏꯕꯗꯨꯗꯅꯦ ꯑꯩꯁꯨ ꯀꯔꯤꯝꯇ ꯍꯥꯏꯗꯕ ꯃꯈꯩ ꯃꯥꯅ ꯑꯄꯤꯕꯗꯣ ꯑꯗꯨꯝ ꯂꯧꯔꯒ ꯂꯥꯛꯂꯕꯅꯤ꯫ ꯃꯊꯪ ꯄꯤꯕꯗꯗꯤꯅꯦ, ꯈꯔ ꯍꯥꯞꯄꯣ ꯍꯥꯏꯔꯒ ꯂꯣꯏꯔꯦꯗꯅ꯫ ꯑꯗꯣ ꯅꯨꯄꯤ, ꯅꯪꯅ ꯍꯦꯛ ꯍꯦꯛ ꯏꯁꯤꯡ ꯁꯣꯛꯄ ꯄꯨꯕ ꯆꯐꯨ ꯃꯆꯥꯗꯣ, ꯃꯗꯨ ꯄꯨꯊꯣꯔꯛꯎ꯫ ꯃꯗꯨꯗꯣ ꯑꯃꯨꯛ ꯁꯅꯥ ꯑꯣꯟꯕ꯭ꯔꯥ ꯍꯥꯏꯗꯨꯅ ꯌꯦꯡꯁꯤ꯫ ꯑꯁꯨꯝꯅ ꯊꯝꯕꯥꯜꯅ ꯆꯐꯨ ꯑꯗꯨ ꯄꯨꯊꯣꯔꯛꯂꯝꯃꯤ, ꯑꯗꯨꯒ ꯆꯐꯨ ꯑꯗꯨꯗ ꯈꯨꯗꯣꯞ ꯑꯗꯨꯅ ꯊꯦꯡꯂꯝꯃꯤ꯫ ꯃꯗꯨꯗꯒꯤ ꯆꯐꯨ ꯑꯗꯨꯁꯨ ꯁꯅꯥꯒꯤ ꯆꯐꯨ ꯑꯣꯜꯂꯛꯂꯝꯃꯤ꯫ ꯊꯣꯏꯕꯅ ꯆꯐꯨ ꯑꯗꯨꯕꯨ ꯃꯤ ꯎꯈꯤꯅꯤ ꯍꯥꯏꯗꯨꯅ ꯈꯥꯎ ꯑꯃꯗ ꯍꯥꯞꯆꯤꯜꯂꯗꯨꯅ ꯆꯥꯎꯕꯒꯤ ꯗꯨꯀꯥꯟ ꯇꯝꯅ ꯑꯃꯨꯛ ꯆꯐꯨ ꯑꯗꯨꯕꯨ ꯌꯣꯟꯕ ꯂꯥꯛꯂꯝꯃꯤ꯫ ꯈꯨꯔꯥ, ꯁꯅꯥꯒꯤ ꯆꯐꯨ ꯑꯁꯤꯁꯨ ꯈꯨꯔꯥ ꯂꯧꯕꯤꯔꯣ꯫ ꯑꯗꯣ ꯈꯨꯔꯥ, ꯍꯟꯗꯛꯇꯤ ꯁꯦꯟꯗꯣ ꯈꯔ ꯌꯥꯝꯅ ꯄꯤꯌꯨ꯫ ꯉꯁꯥꯏꯒꯤꯗꯣ ꯑꯩꯈꯣꯏ ꯅꯨꯄꯤꯅ ꯌꯥꯝꯗꯦ ꯍꯥꯏꯗꯨꯅ ꯌꯥꯝꯅ ꯁꯥꯎꯏ ꯈꯨꯔꯥ꯫ ꯄꯩꯁꯥꯒ ꯂꯥꯏꯔꯤꯅꯤ ꯏꯕꯨꯡꯉꯣ ꯊꯣꯏꯕ꯫ ꯅꯪꯅ ꯇꯧꯔꯤꯁꯤꯕꯨ ꯀꯗꯥꯏꯗꯒꯤꯅꯣꯕ? ꯉꯁꯥꯏꯅ ꯑꯃꯨꯛ ꯁꯅꯥꯒꯤ ꯇꯦꯡꯀꯣꯠ ꯑꯃ ꯄꯨꯗꯨꯅ ꯂꯥꯛꯂꯦ, ꯑꯗꯨꯒ ꯍꯧꯖꯤꯛꯅ ꯑꯃꯨꯛ ꯁꯅꯥꯒꯤ ꯆꯐꯨ ꯑꯃ ꯄꯨꯗꯨꯅ ꯂꯥꯛꯂꯦ꯫ ꯃꯁꯤꯕꯨ ꯀꯗꯥꯏꯗꯒꯤꯅꯣꯕ? ꯈꯨꯔꯥ, ꯑꯩꯈꯣꯏ ꯄꯥꯕꯅ ꯂꯩꯔꯤꯉꯩ ꯃꯇꯝꯗꯅꯦ, ꯑꯩꯉꯣꯟꯗ ꯁꯤꯟꯅꯔꯝꯕꯅꯤ꯫ ꯑꯩꯅ ꯋꯥꯔꯛꯂꯕ ꯃꯇꯝꯗ ꯁꯤꯖꯤꯟꯅꯧ ꯍꯥꯏꯗꯨꯅ꯫ ꯐꯔꯦꯁꯦ, ꯅꯪꯒꯤ ꯁꯅꯥꯒꯤ ꯆꯐꯨ ꯑꯁꯦ ꯈꯨꯔꯥꯅꯤ ꯍꯟꯗꯛꯇꯤ ꯂꯨꯄꯥ 1000 ꯄꯤꯔꯒꯦꯀꯣ꯫ ꯀꯔꯤꯅꯣ ꯈꯨꯔꯥ? ꯉꯁꯥꯏꯃꯨꯛꯁꯨ ꯁꯅꯥꯒꯤ ꯇꯦꯡꯀꯣꯠ ꯑꯗꯨꯕꯨ ꯂꯨꯄꯥ 500 ꯈꯛ ꯄꯤꯔꯦ, ꯑꯗꯨꯒ ꯍꯧꯖꯤꯛ ꯆꯥꯎꯈ꯭ꯔꯕ ꯁꯅꯥꯒꯤ ꯆꯐꯨ ꯑꯁꯤꯕꯨ ꯂꯨꯄꯥ 1000 ꯄꯤꯒꯦ ꯍꯥꯏꯁꯤꯕꯣ? ꯌꯥꯔꯣꯏꯗ ꯈꯨꯔꯥ, ꯈꯔ ꯍꯥꯞꯄꯤꯌꯨ꯫ ꯏꯕꯨꯡꯉꯣ ꯊꯣꯏꯕ, ꯅꯪꯅ ꯌꯥꯔꯣꯏ ꯍꯥꯏꯔꯒꯅꯅꯦ, ꯅꯪꯒꯤ ꯁꯅꯥꯒꯤ ꯆꯐꯨ ꯑꯁꯦ ꯑꯗꯨꯝ ꯄꯨꯖꯈꯣ꯫ ꯐꯔꯦꯁꯦ ꯈꯨꯔꯥ, ꯂꯨꯄꯥ 1000ꯗꯣ ꯄꯤꯔꯣ ꯌꯥꯔꯦ꯫ ꯈꯨꯔꯥꯗꯤꯅꯦ, ꯈꯨꯔꯥꯅꯕꯨ ꯍꯦꯛ ꯉꯝꯗ꯭ꯔꯕꯗꯤꯅꯦ, ꯌꯥꯗꯕꯅꯤ ꯇꯧꯔꯤꯁꯦ꯫ ꯊꯣꯏꯕꯅ ꯄꯨꯔꯛꯏꯕꯁꯤꯕꯨ ꯀꯗꯥꯏꯗꯒꯤ ꯑꯣꯏꯕꯖꯥꯠꯅꯣꯅꯦ? ꯉꯁꯥꯏꯅ ꯑꯃꯨꯛ ꯁꯅꯥꯒꯤ ꯇꯦꯡꯀꯣꯠ ꯑꯃ ꯄꯨꯗꯨꯅ ꯂꯥꯛꯂꯦ, ꯑꯗꯨꯒ ꯍꯧꯖꯤꯛꯅ ꯑꯃꯨꯛ ꯁꯅꯥꯒꯤ ꯆꯐꯨ ꯑꯃꯃꯨꯛ ꯄꯨꯗꯨꯅ ꯂꯥꯛꯂꯦ꯫ ꯃꯥꯒꯤꯁꯦ ꯑꯩ ꯆꯤꯡꯅꯗꯕ ꯉꯝꯗꯦ꯫ ꯀꯥꯟꯅꯗꯦ, ꯑꯩ ꯃꯥꯒꯤ ꯃꯇꯨꯡꯗ ꯏꯟꯅꯗꯨꯅꯅꯦ ꯑꯃꯨꯛꯇ ꯈꯪꯗꯣꯛꯅꯕ ꯇꯧꯒꯦ꯫ ꯑꯁꯤ ꯍꯥꯏꯗꯨꯅ ꯆꯥꯎꯕ ꯑꯗꯨ ꯊꯣꯏꯕꯒꯤ ꯃꯇꯨꯡꯗ ꯏꯟꯅꯔꯛꯂꯝꯃꯤ꯫ ꯀꯔꯤꯅꯣꯅꯦ ꯅꯨꯄꯥ, ꯅꯪꯅ ꯇꯧꯔꯤꯕ ꯑꯁꯤꯕꯣ? ꯉꯁꯥꯏꯅ ꯁꯅꯥꯒꯤ ꯇꯦꯡꯀꯣꯠ ꯑꯗꯨꯗ ꯂꯨꯄꯥ 500 ꯈꯛ ꯄꯤꯔꯛꯑꯦ ꯍꯥꯏꯗꯨꯅ ꯄꯨꯗꯨꯅ ꯂꯥꯛꯂꯤ꯫ ꯍꯧꯖꯤꯛꯅ ꯁꯅꯥꯒꯤ ꯆꯐꯨ ꯑꯆꯧꯕꯗꯨꯗ ꯂꯨꯄꯥ 1000 ꯈꯛ ꯄꯨꯗꯨꯅ ꯂꯥꯛꯂꯤꯕꯅꯤꯅꯦ꯫ ꯅꯪꯃꯨꯛ ꯄꯪꯕ ꯅꯨꯄꯥꯁꯤꯕꯨ ꯁꯪꯁꯥꯔ ꯑꯁꯤꯗ ꯂꯩꯔꯝꯈꯤꯒꯗ꯭ꯔꯣ? ꯊꯝꯕꯥꯜ, ꯄꯪꯕꯒꯤ ꯋꯥ ꯅꯠꯇꯦꯅꯦ꯫ ꯑꯩꯁꯨ ꯈꯨꯔꯥ ꯆꯥꯎꯕꯗꯅꯦ ꯁꯦꯟꯗꯣ ꯈꯔ ꯌꯥꯝꯅ ꯄꯤꯌꯨ ꯍꯥꯏꯕꯅꯤ꯫ ꯃꯗꯨꯗ ꯈꯨꯔꯥ ꯆꯥꯎꯕꯅꯅꯦ ꯂꯨꯄꯥ 1000ꯗꯒꯤ ꯍꯦꯟꯅ ꯄꯤꯕ ꯉꯝꯂꯣꯏ ꯍꯥꯏꯗꯨꯅꯅꯦ ꯍꯥꯏꯔꯛꯄꯗꯨꯗꯅꯦ, ꯑꯩꯁꯨ ꯆꯐꯨ ꯑꯗꯨ ꯄꯨꯗꯨꯅꯅꯦ ꯂꯥꯛꯄꯗ ꯋꯥꯅꯕꯅꯤ ꯍꯥꯏꯗꯨꯅꯅꯦ ꯑꯗꯨꯝ ꯌꯣꯟꯊꯣꯛꯑꯝꯕꯒꯤ ꯋꯥꯅꯤ꯫ ꯅꯪꯅ ꯑꯗꯨꯒꯤꯗꯃꯛꯇ ꯑꯗꯨ ꯌꯥꯝꯅ ꯋꯥꯔꯤꯗꯨ ꯀꯩꯅꯣ? ꯍꯧꯖꯤꯛꯇꯤ ꯑꯩꯈꯣꯏꯅ ꯁꯅꯥ ꯑꯣꯜꯍꯟꯅꯤꯡꯕ ꯄꯣꯠꯁꯛ ꯈꯨꯗꯤꯡꯃꯛ ꯂꯣꯏꯅ ꯑꯣꯜꯍꯟꯕ ꯉꯝꯂꯕꯁꯤꯗ ꯅꯪꯅ ꯑꯗꯨꯛꯀꯤ ꯃꯇꯤꯛ ꯋꯥꯔꯤꯗꯨ ꯀꯔꯤꯒꯤꯅꯣꯕ? ꯑꯁꯤ ꯍꯥꯏꯗꯨꯅ ꯊꯣꯏꯕꯅ ꯁꯅꯥꯒꯤ ꯈꯨꯗꯣꯞ ꯑꯗꯨꯅ ꯆꯩꯇꯦꯛ ꯑꯃꯗ ꯊꯦꯡꯗꯨꯅ ꯆꯩꯇꯦꯛ ꯑꯗꯨꯕꯨ ꯁꯅꯥꯒꯤ ꯆꯩꯇꯦꯛ ꯑꯣꯜꯍꯜꯂꯝꯃꯤ꯫ ꯊꯣꯏꯕꯅ ꯇꯧꯔꯤꯕꯁꯤꯡ ꯑꯗꯨ ꯆꯥꯎꯕꯅ ꯊꯣꯡꯅꯥꯎꯗꯒꯤ ꯂꯨꯝꯗꯨꯅ ꯌꯦꯡꯂꯝꯃꯤ꯫ ꯅꯨꯃꯤꯗꯥꯡꯒꯤ ꯃꯇꯝꯅꯤ꯫ ꯆꯥꯎꯕ ꯑꯗꯨ ꯊꯣꯏꯕꯒꯤ ꯃꯌꯨꯝꯗ ꯂꯥꯛꯂꯝꯃꯤ, ꯑꯗꯨꯒ ꯃꯍꯥꯛꯅ ꯊꯣꯏꯕꯒꯤ ꯎꯄꯨꯗ ꯌꯥꯎꯔꯤꯕ ꯃꯤꯇ꯭ꯔꯪꯒꯤ ꯈꯨꯗꯣꯞ ꯑꯃꯗꯤ ꯁꯅꯥꯒꯤ ꯆꯩꯇꯦꯛ ꯑꯗꯨ ꯍꯨꯔꯥꯟꯗꯨꯅ ꯄꯨꯗꯨꯅ ꯆꯠꯈꯤꯔꯝꯃꯤ꯫ ꯏꯁ, ꯑꯩꯗꯤ ꯃꯥꯡꯂꯦꯗꯅ ꯇꯧꯔꯤꯕꯁꯤꯗꯤ꯫ ꯑꯁꯨꯛ ꯌꯥꯝꯈ꯭ꯔꯕ ꯁꯅꯥꯁꯤꯡ ꯑꯁꯤꯕꯨ ꯅꯨꯡ ꯂꯣꯏ ꯑꯣꯟꯗꯨꯅ ꯂꯩꯔꯝꯃꯦꯅꯦ ꯇꯧꯔꯤꯕꯁꯤꯗꯤ꯫ ꯑꯩꯅ ꯇꯧꯖꯔꯨꯕꯅ ꯑꯩꯅ ꯐꯪꯉꯦ ꯍꯥꯏꯕꯗꯣ ꯑꯩꯉꯣꯟꯗ ꯊꯣꯛꯂꯦ ꯉꯁꯤꯗꯤ꯫ ꯀꯥꯟꯅꯗꯦ, ꯑꯩ ꯊꯣꯏꯕꯒꯤ ꯃꯇꯩ ꯃꯅꯥꯎꯗ ꯍꯥꯏꯖꯗꯨꯅ ꯑꯩꯒꯤ ꯁꯅꯥꯁꯤꯡ ꯑꯁꯦ ꯑꯃꯨꯛ ꯍꯟꯅ ꯁꯅꯥ ꯑꯣꯜꯍꯟꯕꯤꯌꯨ ꯍꯥꯏꯗꯨꯅ ꯑꯃꯨꯛꯇ ꯍꯥꯏꯖꯔꯨꯈꯤꯒꯦ꯫ ꯑꯩ ꯃꯁꯤꯒꯨꯝꯕ ꯊꯕꯛꯁꯦ ꯃꯇꯨꯡ ꯃꯅꯥꯎ ꯑꯃꯨꯛ ꯍꯟꯅ ꯇꯧꯔꯔꯣꯏꯒꯦ꯫ ꯏꯕꯨꯡꯉꯣ ꯊꯣꯏꯕ, ꯈꯨꯔꯥ ꯅꯪꯒꯤ ꯅꯐꯝꯗ ꯌꯥꯝꯅ ꯂꯥꯜꯂꯦ꯫ ꯅꯪꯒꯤ ꯃꯤꯇ꯭ꯔꯪꯒꯤ ꯈꯨꯗꯣꯞ ꯑꯁꯦ ꯈꯨꯔꯥꯅ ꯍꯨꯔꯥꯜꯂꯨꯕꯅꯤ꯫ ꯑꯗꯨꯒ ꯈꯨꯔꯥꯅꯅꯦ, ꯈꯨꯔꯥꯒꯤ ꯁꯅꯥ ꯌꯥꯎꯕ ꯎꯄꯨ ꯑꯗꯨꯗ ꯍꯥꯞꯆꯤꯜꯂꯨꯕꯗꯒꯤ ꯈꯨꯔꯥꯒꯤ ꯁꯅꯥꯁꯤꯡ ꯑꯗꯣ ꯅꯨꯡ ꯂꯣꯏꯅ ꯑꯣꯟꯈ꯭ꯔꯦ꯫ ꯅꯪꯅ ꯈꯨꯔꯥꯕꯨ ꯑꯃꯨꯛꯇ ꯉꯥꯛꯄꯤꯗꯨꯅꯅꯦ, ꯈꯨꯔꯥꯒꯤ ꯁꯅꯥꯁꯤꯡ ꯑꯗꯨꯕꯨ ꯑꯃꯨꯛ ꯍꯟꯅ ꯁꯅꯥ ꯑꯃꯨꯛꯇ ꯑꯣꯜꯍꯟꯕꯤꯌꯨ꯫ ꯈꯨꯔꯥꯅꯅꯦ, ꯅꯪꯒꯤ ꯅꯐꯝꯗ ꯈꯨꯠ ꯑꯅꯤꯁꯦ ꯂꯣꯟꯅꯗꯨꯅ ꯍꯥꯏꯖꯔꯤ꯫ ꯈꯨꯔꯥ, ꯇꯧꯍꯣꯏꯗꯦ, ꯑꯗꯨꯝꯅ ꯇꯧꯕꯤꯒꯅꯨ꯫ ꯈꯨꯔꯥꯁꯨꯅꯦ, ꯑꯗꯨꯛ ꯑꯍꯜ ꯑꯣꯏꯔꯒꯅꯦ, ꯑꯗꯨꯛ ꯐꯠꯇꯕ ꯊꯕꯛ ꯑꯗꯨꯕꯨ ꯃꯇꯧ ꯀꯔꯝꯅ ꯇꯧꯔꯤꯕꯅꯣ? ꯈꯨꯔꯥꯁꯨ ꯗꯨꯀꯥꯟꯗꯣ ꯐꯝꯂꯒꯅꯦ, ꯌꯥꯝꯅ ꯂꯦꯝꯅ ꯂꯩꯒꯦꯗꯤ ꯍꯥꯏꯗꯦ, ꯑꯗꯨꯒ ꯃꯤꯒꯤ ꯃꯄꯣꯠ ꯃꯆꯩ ꯍꯨꯔꯥꯟꯒꯦ ꯍꯥꯏꯗꯨꯅ ꯈꯜꯂꯤꯕꯁꯤꯕꯨ ꯀꯔꯤꯅꯣꯕ ꯈꯨꯔꯥ? ꯈꯨꯔꯥ, ꯃꯇꯨꯡꯗꯗꯤ ꯃꯁꯤꯒꯨꯝꯕ ꯊꯕꯛꯁꯦ ꯑꯃꯨꯛ ꯍꯟꯅ ꯇꯧꯕꯤꯔꯅꯨ꯫ ꯈꯨꯔꯥꯒꯤꯅꯦ, ꯅꯨꯡ ꯑꯣꯟꯈ꯭ꯔꯕ ꯁꯅꯥꯁꯤꯡ ꯑꯗꯣ ꯑꯩ ꯑꯃꯨꯛ ꯍꯟꯅꯅꯦ ꯁꯅꯥ ꯑꯣꯜꯍꯟꯖꯔꯒꯦ꯫ ꯑꯗꯨꯒꯅꯦ, ꯃꯇꯨꯡꯗꯗꯤꯅꯦ ꯈꯨꯔꯥ, ꯃꯁꯤꯒꯨꯝꯕ ꯐꯠꯇꯕ ꯊꯕꯛꯁꯦ ꯈꯛ ꯇꯧꯒꯦ ꯍꯥꯏꯅ ꯈꯟꯒꯅꯨꯀꯣ꯫ ꯏꯕꯨꯡꯉꯣ ꯊꯣꯏꯕ, ꯈꯨꯔꯥꯅꯦ, ꯃꯇꯨꯡ ꯃꯅꯥꯎ ꯃꯁꯤꯒꯨꯝꯕ ꯊꯕꯛꯁꯦ ꯑꯃꯨꯛ ꯍꯟꯅ ꯇꯧꯖꯔꯔꯣꯏ꯫ ꯅꯪꯅꯅꯦ, ꯑꯩꯒꯤ ꯅꯨꯡ ꯑꯣꯟꯈ꯭ꯔꯕ ꯁꯅꯥꯗꯨꯕꯨ ꯑꯃꯨꯛꯇ ꯁꯅꯥ ꯑꯣꯜꯍꯟꯕꯤꯌꯨ꯫ ꯃꯁꯤꯒꯨꯝꯕ ꯊꯕꯛꯁꯦ ꯑꯩ ꯃꯇꯨꯡꯗ ꯑꯃꯨꯛ ꯍꯟꯅ ꯇꯧꯖꯔꯔꯣꯏ꯫ ꯑꯁꯨꯝꯅ ꯆꯥꯎꯕꯅ ꯍꯥꯏꯖꯔꯕꯗꯒꯤ ꯊꯣꯏꯕꯅ ꯆꯥꯎꯕꯒꯤ ꯅꯨꯡ ꯑꯣꯟꯈ꯭ꯔꯕ ꯁꯅꯥꯁꯤꯡ ꯑꯗꯨꯕꯨ ꯈꯨꯗꯣꯞ ꯑꯗꯨꯅ ꯊꯦꯡꯗꯨꯅ ꯑꯃꯨꯛ ꯍꯟꯅ ꯁꯅꯥ ꯑꯣꯜꯍꯜꯂꯝꯃꯤ꯫ ꯈꯨꯔꯥ, ꯍꯧꯖꯤꯛꯇꯤ ꯈꯨꯔꯥꯒꯤ ꯅꯨꯡ ꯑꯣꯜꯂꯨꯔꯕ ꯁꯅꯥꯁꯤꯡ ꯑꯁꯦ ꯑꯃꯨꯛ ꯍꯟꯅ ꯁꯅꯥ ꯑꯣꯜꯂꯕꯅꯤ꯫ ꯑꯗꯨꯅ ꯈꯨꯔꯥ, ꯃꯇꯨꯡ ꯃꯅꯥꯎꯅꯦ, ꯐꯠꯇꯕ ꯊꯕꯛꯇꯅꯦ ꯈꯛ ꯇꯧꯒꯦ ꯍꯥꯏꯅ ꯈꯟꯒꯅꯨꯀꯣ꯫ ꯈꯨꯔꯥꯁꯨꯅꯦ, ꯂꯩꯕꯤꯍꯧꯔꯣ꯫ ꯑꯩꯈꯣꯏꯁꯨ ꯌꯧꯅꯕ ꯇꯧꯖꯔꯒꯦ ꯈꯨꯔꯥ꯫